ꯑꯍꯥꯟꯕ ꯊꯥꯖꯅꯤꯡꯉꯥꯏ ꯑꯣꯏꯔꯤꯕ ꯃꯔꯨꯑꯣꯏꯕ ꯄꯥꯎ ꯑꯃꯅ, ꯖꯤꯔꯤꯕꯥꯝꯗ ꯀꯣꯡꯒ꯭ꯔꯦꯁ ꯂꯨꯆꯤꯡꯕ ꯔꯥꯍꯨꯜ ꯒꯥꯟꯙꯤ ꯂꯥꯛꯀꯗꯕ ꯃꯥꯡꯑꯣꯏꯅꯅ ꯉꯁꯤ ꯅꯣꯡꯉꯥꯜꯂꯝꯗꯥꯏꯗ ꯀꯨꯀꯤꯁꯤꯡꯅ ꯇꯃꯦꯡꯂꯣꯡ ꯗꯤꯁꯇ꯭ꯔꯤꯛꯀꯤ ꯐꯥꯏꯇꯣꯟ ꯈꯨꯜꯗꯒꯤ ꯖꯤꯔꯤꯕꯥꯝꯗ ꯑꯃꯨꯛ ꯍꯟꯅ ꯑꯦꯇꯦꯛ ꯇꯧꯔꯛꯈ꯭ꯔꯦ ꯍꯥꯏꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜꯁꯤꯒꯤ ꯃꯥꯏꯀꯩꯗꯒꯤꯁꯨ ꯃꯌꯥꯝꯒꯤ ꯃꯐꯝꯗ ꯃꯈꯥ ꯇꯥꯅ ꯊꯝꯖꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯚꯨꯠ ꯁꯥꯟꯅꯕ ꯍꯩꯇ꯭ꯔꯕꯗꯤ ꯚꯨꯠꯅ ꯅꯝꯃꯤ꯫ ꯀꯪꯂꯥ ꯄꯥꯎꯒꯤ ꯑꯦꯗꯤꯇꯣꯔꯤꯌꯦꯜ ꯃꯌꯥꯝꯗ ꯁ꯭ꯄꯦꯁꯦꯜ ꯀꯟꯇꯦꯟ ꯑꯃ ꯑꯣꯏꯅ ꯂꯧꯈꯠꯆꯔꯀꯥꯟꯗ ꯊꯝꯖꯔꯤ꯫ ꯃꯩꯇꯩꯒꯤ ꯑꯍꯜ ꯂꯃꯟꯁꯤꯡꯒꯤ ꯄꯥꯎꯔꯧ ꯄꯟꯊꯩꯗ ꯍꯥꯏꯅꯕ ꯂꯩ, "ꯚꯨꯠ ꯁꯥꯟꯅꯕ ꯍꯩꯇ꯭ꯔꯕꯗꯤ ꯚꯨꯠꯅ ꯅꯝꯃꯤ"꯫ ꯃꯁꯤꯒꯤ ꯋꯥꯍꯟꯊꯣꯛꯇꯤ ꯁꯨꯗꯅ ꯅꯨꯡꯉꯥꯏꯕ ꯄꯥꯝꯕ, ꯅꯨꯡꯉꯥꯏꯕ ꯄꯥꯝꯕ ꯂꯨꯆꯤꯡꯕꯗꯤ ꯑꯣꯏꯅꯤꯡꯕ, ꯂꯨꯆꯤꯡꯕꯒꯤ ꯃꯇꯤꯛ ꯃꯌꯥꯏꯗꯤ ꯆꯦꯟꯗꯕꯁꯤꯡꯅ ꯃꯈꯣꯏꯅ ꯍꯥꯏꯕ ꯏꯟꯕ ꯃꯤꯑꯣꯏꯗ ꯑꯗꯨ ꯇꯧ, ꯑꯗꯥ ꯇꯧ ꯍꯥꯏꯗꯨꯅ ꯏꯟꯁꯤꯜꯂꯒ ꯀꯥꯟꯅꯕ ꯂꯧꯅꯕ ꯍꯣꯠꯅꯕꯗ ꯂꯥꯟꯅ ꯂꯝꯖꯤꯡꯕꯒꯤ ꯈꯪꯂꯛꯄꯗꯒꯤ, ꯈꯣꯏꯁꯥꯎꯅꯕꯗꯒꯤ ꯃꯍꯥꯛ ꯅꯠꯇ꯭ꯔꯒꯅ ꯃꯈꯣꯏꯅ ꯁꯤꯖꯤꯟꯅꯕꯁꯤꯡ ꯈꯪꯂꯛꯇꯨꯅ ꯑꯃꯗꯤ ꯁꯛꯇꯥꯛꯂꯛꯄꯗꯒꯤ ꯑꯣꯟꯁꯤꯜꯂꯛꯇꯨꯅ ꯁꯥꯟꯅꯔꯤꯕꯗꯨꯒꯤ ꯃꯊꯛꯇ ꯐꯨꯕ ꯅꯠꯇ꯭ꯔꯒꯅ ꯍꯥꯠꯄꯒꯤ ꯊꯕꯛ ꯆꯠꯊꯔꯤꯕꯁꯤꯕꯨ ꯚꯨꯠ ꯁꯥꯟꯅꯕ ꯍꯩꯇ꯭ꯔꯕꯗꯤ ꯚꯨꯠꯅ ꯅꯝꯃꯤ ꯍꯥꯏꯕꯗꯨꯅꯤ꯫ ꯊꯧꯗꯣꯛ ꯑꯁꯤ ꯍꯧꯖꯤꯛ ꯁ꯭ꯇꯦꯠ ꯑꯁꯤꯗ ꯃꯃꯥꯡ ꯆꯍꯤꯒꯤ ꯃꯦ 3ꯗꯒꯤ ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯈꯣꯏꯒꯤ ꯇꯣꯉꯥꯟꯕ ꯂꯩꯕꯥꯛ ꯖꯥꯂꯦꯡꯉꯝ ꯁꯦꯝꯕ ꯅꯠꯇ꯭ꯔꯒꯅ ꯁꯦꯄꯔꯦꯠ ꯑꯦꯗꯃꯤꯅꯤꯁꯇ꯭ꯔꯦꯁꯟ ꯁꯦꯝꯅꯕꯅꯤ ꯍꯥꯏꯗꯨꯅ ꯂꯥꯟꯗꯥꯗꯨꯅ ꯑꯇꯝꯅꯅ ꯃꯤꯇꯩ ꯃꯤꯌꯥꯝ ꯍꯥꯠꯄꯒꯤ ꯊꯕꯛ ꯆꯠꯊꯍꯟꯕꯗ ꯃꯔꯨꯑꯣꯏꯕ ꯊꯧꯗꯥꯡ ꯂꯧꯔꯤꯕ ꯂꯩꯉꯥꯛꯂꯣꯟꯒꯤ ꯊꯋꯥꯏ ꯄꯥꯡꯕꯗ ꯌꯥꯎꯕ ꯀꯨꯀꯤ MLA 10ꯒꯤ ꯃꯊꯛꯇ ꯃꯈꯣꯏꯒꯤ ꯈꯧꯕꯨꯅꯥꯏꯁꯤꯡꯅ ꯑꯣꯟꯁꯤꯟꯗꯨꯅ ꯈꯨꯠ ꯊꯥꯕ ꯍꯧꯔꯛꯈꯤꯕ ꯑꯁꯤꯁꯨ ꯚꯨꯠ ꯁꯥꯟꯅꯕ ꯍꯩꯇꯕꯗꯒꯤ ꯚꯨꯠꯅ ꯅꯝꯃꯤ ꯍꯥꯏꯕꯗꯨꯒ ꯄꯥꯈꯛꯅꯤ꯫ ꯀꯨꯀꯤ MLA 10ꯅ ꯆꯤꯟ ꯀꯨꯀꯤ ꯀꯥꯡꯂꯨꯞꯀꯤ ꯈꯨꯠꯂꯥꯏ ꯄꯥꯏꯕꯁꯤꯡꯅ ꯃꯅꯤꯄꯨꯔꯒꯤ ꯑꯄꯨꯟꯕ ꯁꯛꯇꯝ ꯊꯨꯒꯥꯏꯅꯕ ꯂꯥꯟꯗꯥꯔꯤꯕꯁꯤꯗ ꯃꯈꯣꯏꯅ ꯁꯧꯒꯠꯂꯦ ꯍꯥꯏꯅ ꯄꯨꯟꯅ ꯈꯨꯌꯦꯛ ꯄꯤꯕ ꯆꯦꯔꯣꯜ ꯐꯥꯎꯕ ꯊꯥꯒꯠꯇꯨꯅ ꯃꯈꯣꯏꯒꯤ ꯑꯣꯐꯤꯁ ꯑꯃꯗꯤ ꯁ꯭ꯇꯦꯁꯟ ꯊꯥꯗꯣꯛꯇꯨꯅ ꯃꯤꯠꯌꯦꯡ ꯃꯤꯔꯣꯠ ꯑꯃꯒꯨꯝ ꯂꯩꯔꯤ꯫ ꯃꯈꯣꯏꯅ ꯂꯥꯜ ꯑꯁꯤꯗ ꯐꯣꯡꯅ ꯁꯧꯒꯠꯄꯗꯒꯤ ꯂꯥꯟꯗꯥꯔꯛꯈꯤꯕ ꯇꯦꯔꯣꯔꯤꯁꯠꯁꯤꯡꯒꯤ ꯃꯊꯧ ꯁꯪꯕ ꯑꯣꯏꯅ ꯊꯣꯛꯍꯟꯗꯨꯅ ꯂꯣꯏꯈꯝ ꯅꯥꯏꯗꯕ ꯂꯥꯟꯒꯤ ꯋꯥꯊꯣꯛ ꯑꯣꯏꯍꯜꯂꯛꯈꯤꯕꯅꯤ꯫ ꯑꯗꯨꯕꯨ ꯀꯨꯀꯤ MLA 10 ꯑꯃꯗꯤ ꯂꯨꯆꯤꯡꯕꯁꯤꯡꯅ ꯇꯧꯔꯤꯕ ꯑꯔꯥꯟꯕ ꯊꯧꯑꯣꯡꯁꯤꯡꯅ ꯃꯔꯥꯜ ꯂꯩꯖꯗꯕ ꯃꯤꯆꯝ ꯃꯤꯌꯥꯝꯒꯤ ꯄꯨꯟꯁꯤ ꯈꯥꯡꯉꯨꯊꯛꯇ ꯄꯤꯈꯝꯅꯍꯟꯕ, ꯃꯤꯑꯣꯏ ꯂꯤꯁꯤꯡ ꯀꯌꯥ ꯂꯥꯟꯖꯦꯟꯅꯍꯟꯗꯨꯅ ꯔꯤꯂꯤꯐ ꯀꯦꯝꯞꯇ ꯆꯪꯖꯐꯝ ꯂꯧꯗꯨꯅ ꯑꯋꯥꯕ ꯆꯩꯊꯦꯡꯁꯤꯡ ꯃꯥꯌꯣꯛꯅꯍꯟꯕ ꯑꯃꯗꯤ ꯃꯤꯑꯣꯏ ꯀꯌꯥꯅ ꯃꯁꯥ ꯃꯁꯥꯒꯤ ꯃꯌꯨꯝ ꯊꯥꯗꯣꯛꯇꯨꯅ ꯎꯃꯪ ꯋꯥꯃꯪꯗ ꯆꯥꯐꯝ ꯇꯨꯝꯐꯝ ꯈꯪꯗꯅ ꯄꯨꯟꯁꯤ ꯂꯦꯜꯂꯤ꯫ ꯂꯣꯏꯅꯅ ꯃꯍꯧꯁꯥꯗꯒꯤ ꯇꯪꯗꯨ ꯂꯩꯇꯥꯅ ꯄꯨꯟꯅ ꯅꯨꯡꯁꯤ ꯆꯥꯟꯅꯅ ꯇꯪꯗꯨ ꯂꯩꯇꯥꯅ ꯂꯩꯔꯛꯈꯤꯕ ꯑꯗꯨꯒꯤ ꯃꯔꯤ ꯄꯨꯝꯅꯃꯛ ꯀꯥꯏꯍꯟꯅꯅꯕ ꯑꯣꯏꯊꯣꯛꯂꯔꯣꯏꯗꯕ ꯃꯪꯂꯥꯟꯒꯤ ꯂꯥꯂꯣꯡꯗ ꯃꯔꯨꯑꯣꯏꯕ ꯊꯧꯗꯥꯡ ꯂꯧꯔꯤꯕꯁꯤꯡꯒꯤ ꯃꯥꯌꯣꯛꯇ ꯅꯣꯡꯃꯩ ꯁꯤꯟꯗꯣꯟ ꯑꯣꯟꯁꯤꯟꯕ ꯑꯃꯗꯤ ꯀꯨꯀꯤ ꯀꯥꯡꯂꯨꯞꯀꯤ ꯃꯤꯑꯣꯏꯅꯤ ꯍꯥꯏꯕ ꯃꯁꯦꯜꯒꯤ ꯃꯔꯛꯇ ꯈꯥꯏꯕꯨꯡ ꯈꯥꯏꯕꯨꯡ ꯐꯦꯛꯁꯟ ꯇꯥꯟꯅꯗꯨꯅ ꯍꯥꯠꯅ ꯁꯨꯅꯕꯒꯤ ꯋꯥꯊꯣꯛ ꯂꯩꯔꯛꯂꯤꯕꯁꯤ ꯚꯣꯠ ꯁꯥꯟꯅꯕ ꯍꯩꯇꯕꯗꯒꯤ ꯊꯣꯛꯂꯛꯄ ꯊꯧꯗꯣꯛꯁꯤꯡꯅꯤ ꯂꯧꯏ꯫ ꯚꯣꯠ ꯁꯥꯟꯅꯕꯗ ꯌꯥꯎꯕ ꯀꯨꯀꯤ MLA 10ꯒꯤ ꯃꯔꯛꯇꯒꯤ ꯁꯤꯡꯉꯥꯠ ACꯒꯤ MLA ꯆꯦꯂꯨꯟꯊꯥꯡꯒꯤ ꯌꯨꯝꯗ ꯁꯛꯈꯪꯗꯕ ꯀꯨꯀꯤ ꯀꯥꯡꯂꯨꯞꯀꯤ ꯑꯄꯞꯄ ꯃꯈꯜꯒꯤ ꯈꯨꯠꯂꯥꯏ ꯄꯥꯏꯕ ꯃꯤꯑꯣꯏ ꯈꯔꯅ ꯅꯣꯡꯃꯩ ꯀꯥꯞꯁꯤꯟꯗꯨꯅ ꯑꯦꯇꯦꯛ ꯇꯧꯔꯛꯈꯤꯕ ꯑꯗꯨꯒꯤ ꯃꯥꯌꯣꯛꯇ ꯀꯨꯀꯤ MLA 10ꯅ ꯌꯥꯅꯤꯡꯗꯕ ꯐꯣꯡꯗꯣꯛꯇꯨꯅ ꯀꯟꯗꯦꯝ ꯇꯧꯕꯒ ꯂꯣꯏꯅꯅ ꯊꯧꯗꯣꯛ ꯑꯁꯤꯗ ꯆꯦꯟꯅꯕꯁꯤꯡꯒꯤ ꯃꯊꯛꯇ ꯏꯟꯗꯤꯌꯟ ꯁ꯭ꯇꯦꯠꯀꯤ ꯃꯔꯤ ꯂꯩꯅꯕ ꯁꯦꯀꯨꯔꯤꯇꯤ ꯑꯣꯊꯣꯔꯤꯇꯤꯁꯤꯡꯅ ꯑꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯇꯅꯕ ꯃꯊꯧ ꯇꯥꯕ ꯈꯣꯡꯊꯥꯡ ꯂꯧꯈꯠꯅꯕ ꯑꯃꯗꯤ ꯊꯧꯗꯣꯛ ꯑꯗꯨꯗ ꯆꯦꯟꯅꯕꯁꯤꯡ ꯐꯥꯅꯕ ꯑꯄꯤꯜ ꯇꯧꯔꯛꯂꯤ꯫ ꯂꯣꯏꯅꯅ ꯆꯨꯔꯆꯥꯟꯄꯨꯔꯗ ꯊꯣꯛꯂꯤꯕ ꯊꯧꯗꯣꯛꯁꯤꯡ ꯑꯁꯤꯒ ꯃꯔꯤ ꯂꯩꯅꯅ Indigenous Tribal Leaders Forum, ITLFꯅꯁꯨ ꯑꯀꯟꯕ ꯃꯑꯣꯡꯗ ꯌꯥꯅꯤꯡꯗꯕ ꯐꯣꯡꯗꯣꯛꯂꯤ꯫ ꯊꯥ ꯑꯁꯤꯒꯤ 4ꯒꯤ ꯅꯨꯃꯤꯗꯥꯡꯗ ꯆꯨꯔꯆꯥꯟꯄꯨꯔ ꯗꯤꯁꯇ꯭ꯔꯤꯛꯀꯤ ꯃꯅꯨꯡꯗ ꯊꯣꯛꯍꯟꯅꯤꯡꯗꯕ ꯊꯧꯗꯣꯛꯁꯤꯡ ꯊꯣꯛꯈ꯭ꯔꯦ꯫ ꯅꯨꯃꯤꯠ ꯑꯁꯤꯒꯤ ꯅꯨꯃꯤꯗꯥꯡ ꯄꯨꯡ 4ꯒ ꯃꯤꯅꯤꯠ 40ꯔꯣꯝ ꯇꯥꯕꯗ ꯁꯛꯈꯪꯗꯕ ꯈꯨꯠꯂꯥꯏ ꯃꯇꯤꯛ ꯆꯥꯅ ꯄꯥꯏꯕ ꯃꯤꯑꯣꯏ ꯈꯔꯅ ITLFꯀꯤ ꯁꯦꯀ꯭ꯔꯦꯇꯔꯤ ꯃꯣꯟꯇꯣꯝꯕꯤꯡꯒꯤ ꯌꯨꯝꯒꯤ ꯊꯣꯡ ꯀꯧꯈꯥꯏꯗꯨꯅ ꯆꯪꯂꯒ ꯃꯍꯥꯛꯀꯤ ꯂꯣꯏꯅꯕꯤꯕꯨ ꯏꯃꯨꯡꯗ ꯆꯤꯡꯊꯣꯛꯄꯒ ꯂꯣꯏꯅꯅ ꯃꯆꯥꯅꯨꯄꯤꯒꯤ ꯃꯣꯕꯥꯏꯜ ꯐꯣꯟ ꯃꯨꯟꯈꯤꯕ ꯑꯃꯗꯤ ꯊꯧꯗꯣꯛ ꯊꯣꯛꯄ ꯃꯇꯝ ꯑꯗꯨꯃꯛꯇꯗ ꯀꯥꯅꯟ ꯕꯦꯡꯛꯗ ꯂꯩꯕ ꯌꯪ ꯄꯥꯏꯇꯦ ꯑꯦꯁꯣꯁꯤꯌꯦꯁꯟ, YPAꯒꯤ ꯄ꯭ꯔꯁꯤꯗꯦꯟꯠ ꯊꯥꯡꯈꯥꯂꯤꯌꯥꯟꯕꯨ ꯃꯁꯛ ꯈꯪꯗꯕ ꯈꯨꯠꯂꯥꯏ ꯄꯥꯏꯕ ꯃꯤꯑꯣꯏ ꯈꯔꯅ ꯃꯌꯨꯝꯗꯒꯤ ꯐꯥꯗꯨꯅ ꯄꯨꯈ꯭ꯔꯒ ꯇꯝꯊꯤꯅ ꯐꯨ ꯆꯩꯕ, ꯋꯥꯍꯪ ꯄꯥꯎꯍꯪ ꯇꯧꯔꯒ ꯊꯥꯗꯣꯛꯈꯤꯕ ꯑꯃꯗꯤ MLA ꯆꯦꯂꯨꯟꯊꯥꯡꯒꯤ ꯌꯨꯝꯗ ꯑꯦꯇꯦꯛ ꯇꯧꯈꯤꯕ ꯑꯃꯗꯤ ꯋꯥꯏꯐꯩ ꯄꯤꯄꯜꯁ ꯀꯥꯎꯟꯁꯤꯜꯒꯤ ꯄ꯭ꯔꯁꯤꯗꯦꯟꯠ ꯍꯦꯂꯦꯟꯊꯥꯡꯒꯤ ꯌꯨꯝ ꯃꯅꯥꯛꯇ ꯁꯛꯈꯪꯗꯕꯁꯤꯡꯅ ꯅꯣꯡꯃꯩ ꯀꯥꯞꯁꯤꯜꯂꯛꯂꯤꯕ ꯊꯧꯗꯣꯛꯁꯤꯡ ꯑꯗꯨ ITLFꯅ ꯌꯥꯅꯤꯡꯗꯕ ꯐꯣꯡꯗꯣꯛꯈꯤꯕ ꯑꯁꯤꯗꯒꯤ ꯈꯪꯕ ꯉꯝꯂꯤꯕꯗꯤ ꯂꯥꯜ ꯑꯁꯤꯒꯤ ꯃꯌꯣꯟ ꯅꯥꯊꯩꯔꯛꯇꯨꯅ ꯃꯈꯣꯏ ꯃꯁꯦꯜꯒꯤ ꯂꯥꯜꯂꯣꯝꯗ ꯆꯪꯁꯤꯜꯂꯛꯂꯦ ꯍꯥꯏꯕꯁꯤꯅꯤ꯫ ꯀꯨꯀꯤ ꯀꯥꯡꯂꯨꯞꯀꯤ ꯃꯤꯑꯣꯏꯁꯤꯡꯅ ꯃꯤꯇꯩ ꯃꯤꯌꯥꯝꯒꯤ ꯃꯊꯛꯇ ꯋꯥꯔ ꯀ꯭ꯔꯥꯏꯝ ꯆꯠꯊꯔꯛꯂꯤꯕ ꯑꯁꯤ ꯃꯔꯝ ꯆꯥꯗꯕ ꯑꯃꯗꯤ ꯃꯤꯑꯣꯏ ꯈꯔꯅ ꯂꯥꯟꯅ ꯂꯝꯖꯤꯡꯕꯗꯒꯤ ꯑꯣꯏꯔꯛꯈꯤꯕꯅꯤ ꯍꯥꯏꯕꯁꯤ ꯊꯧꯗꯣꯛꯁꯤꯡ ꯑꯁꯤꯅ ꯃꯌꯦꯛ ꯁꯦꯡꯍꯜꯂꯛꯂꯤ꯫ ꯃꯁꯤꯅ ꯃꯔꯝ ꯑꯣꯏꯔꯒ ꯃꯈꯣꯏ ꯃꯁꯦꯜ ꯍꯥꯠꯅꯕ, ꯚꯣꯠ ꯁꯥꯟꯅꯕ ꯍꯩꯇꯕꯗꯒꯤ ꯚꯣꯠꯅ ꯅꯝꯕꯒꯤ ꯊꯧꯗꯣꯛꯁꯤꯡ ꯊꯣꯛꯂꯛꯂꯤꯕ ꯑꯁꯤꯒꯤ ꯃꯥꯡꯖꯕꯅ ꯃꯔꯥꯜ ꯂꯩꯖꯗꯕ ꯃꯤꯌꯥꯝꯅ ꯑꯣꯏꯍꯜꯂꯤꯕꯁꯤ ꯂꯥꯏꯕꯛ ꯊꯤꯕꯅꯤ ꯂꯧꯏ꯫ ꯅꯍꯥꯛꯀꯤ ꯑꯣꯏꯊꯣꯛꯂꯔꯣꯏꯗꯕ ꯆꯤꯟꯕꯥꯟꯊꯣꯡꯒꯤ ꯂꯥꯡꯗ ꯃꯤꯌꯥꯝꯕꯨ ꯂꯥꯟꯅ ꯂꯝꯖꯤꯡꯂꯕꯗꯤ ꯃꯗꯨꯒꯤ ꯄꯣꯠꯂꯨꯝ ꯄꯨꯝꯅꯃꯛ ꯅꯍꯥꯛꯀꯤ ꯀꯣꯛꯊꯛꯇ ꯅꯣꯡꯃ ꯅꯠꯇ꯭ꯔꯒꯅ ꯅꯣꯡꯃ ꯍꯩꯊꯔꯛꯀꯅꯤ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯅ ꯃꯈꯥ ꯇꯥꯅ ꯊꯝꯖꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯅꯤꯄꯨꯔꯗ ꯄꯥꯂꯤꯌꯦꯇꯤꯚ ꯀꯦꯌꯔꯒꯤ ꯃꯇꯥꯡꯗ ꯃꯤꯌꯥꯝꯅ ꯍꯦꯟꯅ ꯈꯪꯕ ꯑꯣꯏꯗ꯭ꯔꯤ, ꯗꯣꯛꯇꯔ ꯄꯥꯂꯤꯟ꯫ ꯄꯅꯝ ꯄꯥꯎꯆꯦꯗꯒꯤ ꯂꯧꯈꯠꯆꯔꯒ, ꯃꯅꯤꯄꯨꯔꯒꯤ ꯑꯣꯏꯅ ꯄꯥꯂꯤꯌꯦꯇꯤꯚ ꯀꯦꯌꯔꯒꯤ ꯃꯇꯥꯡꯗ ꯃꯤꯌꯥꯝꯅ ꯍꯦꯟꯅ ꯈꯪꯕ ꯑꯣꯏꯗ꯭ꯔꯤ꯫ ꯗꯣꯛꯇꯔꯅ ꯂꯥꯌꯦꯡꯂꯤꯕ ꯑꯅꯥꯕꯁꯤꯡꯒꯤ ꯄꯨꯛꯅꯤꯡ ꯑꯃꯗꯤ ꯍꯛꯆꯥꯡꯒꯤ ꯑꯄꯥꯝꯕ ꯈꯪꯅ ꯀ꯭ꯋꯥꯂꯤꯇꯤ ꯂꯥꯏꯐ ꯑꯃ ꯄꯤꯕ ꯆꯪꯏ ꯍꯥꯏꯅ Association of Health Care Providers India ꯃꯅꯤꯄꯨꯔꯒꯤ ꯆꯦꯞꯇꯔꯒꯤ ꯄ꯭ꯔꯁꯤꯗꯦꯟꯠ ꯗꯣꯛꯇꯔ K.H. ꯄꯥꯂꯤꯟꯅ ꯐꯣꯡꯗꯣꯛꯈ꯭ꯔꯦ꯫ ꯋꯥꯐꯝ ꯑꯁꯤ Association of Health Care Providers India Manipur ꯆꯦꯞꯇꯔꯅ palliative care society Imphal ꯑꯃꯗꯤ ꯏꯟꯗꯤꯌꯟ ꯃꯦꯗꯤꯀꯦꯜ ꯑꯦꯁꯣꯁꯤꯌꯦꯁꯟ ꯑꯃꯁꯨꯡ ꯁ꯭ꯇꯦꯠ ꯕ꯭ꯔꯥꯟꯆꯀ ꯄꯨꯟꯅ ꯈꯨꯠꯁꯝꯅꯗꯨꯅ ꯄꯥꯂꯤꯌꯦꯇꯤꯚ ꯀꯦꯌꯔꯒꯤ ꯃꯇꯥꯡꯗ ꯄꯥꯡꯊꯣꯛꯈꯤꯕ ꯋꯥꯔꯛꯁꯣꯞꯇ ꯃꯍꯥꯛꯅ ꯐꯣꯡꯗꯣꯛꯈꯤꯕꯅꯤ꯫ ꯂꯝꯐꯦꯜꯗ ꯂꯩꯕ IMAꯒꯤ ꯍꯦꯔꯤꯌꯠ ꯍꯣꯜꯗ ꯄꯥꯡꯊꯣꯛꯈꯤꯕ ꯊꯧꯔꯝ ꯑꯗꯨꯗ ꯗꯣꯛꯇꯔ ꯄꯥꯂꯤꯟꯅ ꯃꯈꯥ ꯇꯥꯔꯗꯨꯅ ꯄꯥꯂꯤꯌꯦꯇꯤꯚ ꯀꯦꯌꯔꯒ ꯃꯔꯤ ꯂꯩꯅꯅ ꯁ꯭ꯇꯦꯠ ꯑꯁꯤꯗ ꯂꯩꯔꯤꯕ ꯍꯦꯜꯊ ꯀꯦꯌꯔ ꯒꯤꯚꯔꯁꯤꯡꯒꯤ ꯑꯣꯏꯕ ꯑꯦꯋꯥꯔꯅꯦꯁ ꯀꯝ ꯇ꯭ꯔꯦꯅꯤꯡ ꯄ꯭ꯔꯣꯒ꯭ꯔꯥꯝ ꯑꯃ ꯄꯥꯡꯊꯣꯛꯂꯤꯕ ꯑꯁꯤꯃꯛ ꯂꯝꯗꯝ ꯑꯁꯤꯒꯤ ꯑꯣꯏꯅ ꯌꯥꯝꯅ ꯂꯥꯏꯕꯛ ꯐꯕꯅꯤ꯫ ꯁ꯭ꯇꯦꯠ ꯑꯁꯤꯒꯤ ꯑꯣꯏꯅ ꯄꯥꯂꯤꯌꯦꯇꯤꯚ ꯀꯦꯌꯔꯒꯤ ꯃꯇꯥꯡꯗ ꯈꯪꯕ ꯈꯔ ꯋꯥꯠꯂꯤ꯫ ꯃꯅꯤꯄꯨꯔꯒꯤ ꯑꯄꯨꯟꯕ ꯃꯤꯁꯤꯡꯒꯤ ꯃꯅꯨꯡꯗ ꯃꯤꯑꯣꯏ 10,000 ꯍꯦꯟꯕꯗꯤ ꯂꯥꯌꯦꯡꯕ ꯉꯝꯂꯔꯣꯏꯗꯕ, ꯗꯣꯛꯇꯔꯅꯗꯤ ꯂꯥꯌꯦꯡꯕ ꯍꯧꯔꯕ ꯑꯅꯥꯕ ꯀꯌꯥ ꯑꯃ ꯋꯥꯅ ꯍꯤꯡꯂꯤ꯫ ꯃꯤꯑꯣꯏꯁꯤꯡ ꯑꯁꯤꯅ ꯊꯦꯡꯅꯔꯤꯕ ꯑꯋꯥꯕꯁꯤꯡ ꯑꯁꯤ ꯍꯟꯊꯍꯟꯗꯨꯅ ꯃꯈꯣꯏꯕꯨ ꯍꯤꯡꯕꯒꯤ ꯃꯍꯥꯎ ꯂꯩꯅ ꯑꯃꯗꯤ ꯏꯖꯠ ꯌꯥꯎꯅ ꯍꯤꯡꯍꯟꯕ ꯃꯊꯧ ꯇꯥꯏ꯫ ꯁ꯭ꯇꯦꯠ ꯑꯁꯤꯒꯤ ꯑꯣꯏꯅ ꯌꯥꯝꯅ ꯂꯥꯏꯕꯛ ꯐꯕ ꯑꯃꯅ ꯄꯥꯂꯤꯌꯦꯇꯤꯚ ꯀꯦꯌꯔ ꯁꯣꯁꯥꯏꯇꯤ ꯏꯝꯐꯥꯜꯅ ꯁ꯭ꯇꯦꯠ ꯒꯣꯚꯔꯟꯃꯦꯟꯠꯀ ꯈꯨꯠꯁꯝꯅꯔꯒ ꯂꯝ ꯑꯁꯤꯗ ꯈꯨꯃꯥꯡ ꯆꯥꯎꯁꯤꯟꯅꯅꯕ ꯀꯨꯝꯖꯥ ꯏꯪ 2015ꯗꯒꯤ ꯍꯧꯅ ꯆꯪꯁꯤꯟꯕ ꯍꯧꯈ꯭ꯔꯕꯅꯤ ꯍꯥꯏꯈꯤ꯫ ꯉꯁꯤꯒꯤ ꯊꯧꯔꯝ ꯑꯗꯨꯗ ꯄꯥꯂꯤꯌꯦꯇꯤꯚ ꯀꯦꯌꯔ ꯁꯣꯁꯥꯏꯇꯤ ꯏꯝꯐꯥꯜꯒꯤ ꯁꯦꯀ꯭ꯔꯦꯇꯔꯤ ꯗꯣꯛꯇꯔ M. ꯁꯣꯕꯣꯗꯥ, ꯋꯥꯔꯛꯁꯣꯞ ꯑꯁꯤꯒꯤ ꯆꯦꯌꯔꯄꯔꯁꯟ ꯗꯣꯛꯇꯔ ꯖꯨꯒꯦꯟꯗ꯭ꯔꯣ ꯁꯣꯔꯣꯛꯈꯥꯏꯕꯝ, Association of Health Care Provider India Manipur ꯆꯦꯞꯇꯔꯒꯤ secretary doctor James Elangbam ꯌꯥꯎꯅ ꯃꯁꯛ ꯅꯥꯏꯔꯕ ꯗꯣꯛꯇꯔꯁꯤꯡ ꯑꯃꯗꯤ ꯍꯣꯁꯄꯤꯇꯥꯜꯁꯤꯡꯒꯤ ꯃꯤꯍꯨꯠꯁꯤꯡꯁꯨ ꯁꯔꯨꯛ ꯌꯥꯈꯤ꯫ ꯑꯇꯣꯞꯄ ꯄꯥꯎ ꯑꯃꯅ, ꯐꯤꯁꯥꯕꯤꯁꯤꯡꯒꯤ ꯑꯋꯥꯕ ꯀꯣꯛꯍꯟꯅꯅꯕ ꯆꯤꯐ ꯃꯤꯅꯤꯁꯇꯔ ꯌꯥꯔꯟ ꯁ꯭ꯀꯤꯝ ꯂꯧꯊꯣꯛꯅꯕ ꯊꯧꯔꯥꯡ ꯂꯩꯔꯤ, H. Basanta. State ꯑꯁꯤꯗ ꯂꯩꯔꯤꯕ ꯐꯤꯁꯥꯕꯤꯁꯤꯡꯅ ꯂꯥꯡꯒꯤ ꯑꯋꯥꯕ ꯃꯥꯌꯣꯛꯅꯔꯤꯕ ꯑꯁꯤ ꯀꯣꯛꯍꯟꯅꯕꯒꯤꯗꯃꯛ ꯃꯅꯤꯄꯨꯔ ꯂꯩꯉꯥꯛꯅ ꯆꯤꯐ ꯃꯤꯅꯤꯁꯇꯔ ꯌꯥꯔꯟ ꯁ꯭ꯀꯤꯝ ꯂꯥꯎꯊꯣꯛꯅꯕ ꯊꯧꯔꯥꯡ ꯂꯩꯔꯦ ꯍꯥꯏꯅ ꯍꯦꯟꯂꯨꯝ ꯑꯦꯟ ꯇꯦꯛꯁꯇꯥꯏꯜꯁ ꯗꯥꯏꯔꯦꯛꯇꯣꯔꯦꯠꯀꯤ ꯗꯤꯄꯨꯇꯤ ꯗꯥꯏꯔꯦꯛꯇꯔ Th ꯕꯁꯟꯇꯅ ꯐꯣꯡꯗꯣꯛꯈ꯭ꯔꯦ꯫ ꯋꯥꯐꯝ ꯑꯁꯤ ꯗꯤꯁꯇ꯭ꯔꯤꯛ ꯍꯦꯟꯂꯨꯝ ꯑꯦꯟ ꯇꯦꯛꯁꯇꯥꯏꯜꯁ ꯏꯝꯐꯥꯜ ꯏꯁꯅ ꯁꯤꯟꯗꯨꯅ ꯍꯩꯉꯥꯡ ꯃꯌꯥꯏ ꯂꯩꯀꯥꯏꯗ ꯂꯩꯕ ꯄꯟꯆꯥꯌꯠ ꯑꯣꯐꯤꯁꯇ ꯄꯥꯡꯊꯣꯛꯈꯤꯕ Use and Procurement Policy of Handlooms and Handicrafts of the Stateꯀꯤ awareness ꯀꯝ ꯃꯣꯇꯤꯚꯦꯁꯅꯦꯜ ꯄ꯭ꯔꯣꯒ꯭ꯔꯥꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯕꯁꯟꯇꯅ ꯃꯈꯥ ꯇꯥꯔꯗꯨꯅ ꯁ꯭ꯇꯦꯠ ꯑꯁꯤꯗ ꯂꯩꯔꯤꯕ ꯐꯤꯁꯥꯕꯤꯁꯤꯡ ꯂꯪ ꯂꯩꯕꯗ ꯑꯋꯥꯕ ꯀꯌꯥ ꯃꯥꯌꯣꯛꯅꯔꯤꯕꯁꯤ ꯈꯪꯅ ꯂꯩꯉꯥꯛꯅ ꯐꯤꯁꯥꯕꯤꯁꯤꯡꯗ ꯑꯔꯥꯏꯕ ꯑꯃꯗꯤ ꯑꯍꯣꯡꯕ ꯃꯃꯜꯗ ꯂꯥꯡ ꯐꯪꯍꯟꯕ ꯌꯥꯅꯕ ꯍꯥꯏꯗꯅ ꯃꯇꯝ ꯀꯌꯥꯗꯒꯤ ꯈꯟꯅꯗꯨꯅ ꯂꯥꯛꯂꯤ꯫ ꯂꯥꯎꯊꯣꯛꯅꯕꯒꯤ ꯊꯧꯔꯥꯡ ꯇꯧꯔꯤꯕ ꯁ꯭ꯀꯤꯝ ꯑꯁꯤꯒꯤ ꯈꯨꯗꯣꯡꯆꯥꯕ ꯐꯪꯅꯕ ꯋꯤꯚꯔ ꯑꯥꯏ ꯀꯥꯔꯗ ꯑꯃꯗꯤ ꯌꯥꯔꯟ ꯄꯥꯁꯕꯨꯛ ꯄꯥꯏꯍꯧꯅꯕ ꯑꯊꯨꯕ ꯃꯇꯝꯗ ꯍꯣꯠꯅꯕꯤꯌꯨ꯫ ꯃꯁꯤꯒꯤꯗꯃꯛ ꯑꯅꯛꯄꯗ ꯂꯩꯕ ꯗꯤꯁꯇ꯭ꯔꯤꯛ ꯍꯦꯟꯂꯨꯝ ꯑꯦꯟ ꯇꯦꯛꯁꯇꯥꯏꯜꯁ ꯑꯣꯐꯤꯁꯇ ꯄꯥꯎ ꯐꯥꯎꯅꯕꯤꯌꯨ ꯍꯥꯏꯈꯤ꯫ ꯃꯍꯥꯛꯅ ꯃꯈꯥ ꯇꯥꯔꯗꯨꯅ ꯋꯤꯚꯔ ꯑꯃ ꯑꯣꯏꯅ ꯑꯥꯏ ꯀꯥꯔꯗ ꯅꯠꯇ꯭ꯔꯒꯅ ꯄꯍꯆꯥꯟ ꯀꯥꯔꯗ ꯄꯥꯏꯕ, ꯌꯥꯔꯟ ꯄꯥꯁꯕꯨꯛ ꯂꯩꯕ ꯂꯣꯏꯅꯅ ꯍꯦꯟꯂꯨꯝ ꯃꯥꯔꯛ ꯐꯪꯕ ꯑꯁꯤꯅ ꯁ꯭ꯇꯦꯠ ꯑꯃꯗꯤ ꯁꯦꯟꯇꯔꯅ ꯋꯤꯚꯔꯁꯤꯡꯒꯤ ꯄꯥꯏꯈꯠꯂꯤꯕ ꯁ꯭ꯀꯤꯝ ꯄ꯭ꯔꯣꯖꯦꯛ ꯀꯌꯥꯒꯤ ꯈꯨꯗꯣꯡꯆꯥꯕ ꯐꯪꯕ ꯉꯝꯃꯤ꯫ ꯃꯅꯤꯄꯨꯔ ꯂꯩꯉꯥꯛꯅ ꯆꯦꯔꯣꯜ ꯑꯃ ꯊꯣꯛꯇꯨꯅ ꯂꯝꯗꯝ ꯑꯁꯤꯒꯤ ꯐꯤꯁꯥꯕꯤ ꯑꯃꯗꯤ ꯈꯨꯠꯁꯥ ꯍꯩꯕꯁꯤꯡꯅ ꯄꯨꯊꯣꯛꯄ ꯍꯦꯟꯂꯨꯝ ꯑꯦꯟ ꯍꯦꯟꯗꯤꯀ꯭ꯔꯥꯐꯠꯁꯀꯤ ꯑꯣꯏꯕ ꯄꯣꯠꯂꯝꯁꯤꯡ ꯂꯩꯉꯥꯛꯀꯤ ꯑꯣꯐꯤꯁ ꯈꯨꯗꯤꯡꯃꯛꯇ ꯁꯤꯖꯤꯟꯅꯅꯕ ꯍꯥꯏꯅ ꯈꯪꯍꯟꯕꯁꯨ ꯂꯩꯈ꯭ꯔꯦ꯫ ꯃꯁꯤꯅ ꯂꯝꯗꯝ ꯑꯁꯤꯒꯤ ꯐꯤꯁꯥꯕꯤ ꯑꯃꯗꯤ ꯑꯥꯔꯇꯤꯁꯟꯁꯤꯡꯗ ꯈꯨꯗꯣꯡꯆꯥꯕ ꯑꯃ ꯄꯤꯔꯒꯅꯤ꯫ ꯃꯅꯤꯄꯨꯔ ꯍꯦꯟꯂꯨꯝ ꯑꯦꯟ ꯍꯦꯟꯗꯤꯀ꯭ꯔꯥꯐꯠꯁ ꯗꯤꯕꯂꯞꯃꯦꯟ ꯀꯣꯔꯄꯣꯔꯦꯁꯟꯅꯁꯨ ꯂꯝꯗꯝ ꯑꯁꯤꯒꯤ ꯐꯤꯁꯥꯕꯤ ꯑꯃꯗꯤ ꯑꯥꯔꯇꯤꯁꯟꯁꯤꯡꯅ ꯄꯨꯊꯣꯛꯄ ꯄꯣꯠꯂꯝꯁꯤꯡꯒꯤ ꯀꯩꯊꯦꯜ ꯄꯤꯔꯤ꯫ ꯐꯤꯁꯥꯕꯤꯁꯤꯡꯗ ꯂꯩꯉꯥꯛꯅ ꯄꯤꯔꯤꯕ ꯈꯨꯗꯣꯡꯆꯥꯕꯁꯤꯡ ꯆꯦꯛꯁꯤꯟꯅ ꯁꯤꯖꯤꯟꯅꯗꯨꯅ ꯍꯦꯟꯅ ꯁꯦꯟꯊꯣꯛ ꯂꯩꯕ ꯃꯤꯑꯣꯏ ꯑꯃ ꯑꯣꯏꯅꯕ ꯍꯣꯠꯅꯕꯤꯌꯨ꯫ ꯈꯨꯗꯣꯡꯆꯥꯕꯁꯤꯡ ꯇꯥꯊꯣꯛ ꯇꯥꯁꯤꯟ ꯇꯧꯗꯨꯅ ꯐꯪꯅꯕ ꯍꯣꯠꯅꯃꯤꯟꯅꯁꯤ ꯍꯥꯏꯅꯁꯨ Th ꯕꯁꯟꯇꯅ ꯐꯣꯡꯗꯣꯛꯈꯤ꯫ ꯉꯁꯤꯒꯤ ꯊꯧꯔꯝ ꯑꯗꯨꯗ ꯍꯩꯉꯥꯡ GPꯒꯤ ꯆꯦꯌꯔꯄꯔꯁꯟ K ꯖꯌꯟꯇ, ꯏꯝꯐꯥꯜ ꯏꯁ ꯗꯤꯁꯇ꯭ꯔꯤꯛ ꯍꯦꯟꯂꯨꯝꯁ ꯑꯦꯟ ꯇꯦꯛꯁꯇꯥꯏꯜꯒꯤ ꯄ꯭ꯔꯣꯖꯦꯛ ꯃꯦꯅꯦꯖꯔ ꯍꯦꯟꯂꯨꯝꯁ Y ꯑꯁꯥꯂꯇꯥ, ꯃꯅꯤꯄꯨꯔ ꯍꯦꯟꯂꯨꯝꯁ ꯑꯦꯟ ꯍꯦꯟꯗꯤꯀ꯭ꯔꯥꯐꯠꯁ ꯗꯤꯕꯂꯞꯃꯦꯟ ꯀꯣꯔꯄꯣꯔꯦꯁꯟꯒꯤ ꯃꯦꯅꯦꯖꯔ Th Ravi, social worker W Jiten ꯌꯥꯎꯅ ꯃꯤꯑꯣꯏ ꯀꯌꯥꯁꯨ ꯁꯔꯨꯛ ꯌꯥꯈꯤ꯫ ꯑꯇꯣꯞꯄ ꯄꯥꯎ ꯑꯃꯅ, ꯆꯤꯐ ꯃꯤꯅꯤꯁꯇꯔꯁꯨ MPꯁꯨ ꯃꯤꯌꯥꯝꯒꯤ ꯃꯤꯍꯨꯠ ꯉꯥꯛꯇꯅꯤ, ꯃꯤꯌꯥꯝꯒꯤ ꯏꯍꯨꯜ ꯈꯪꯅ ꯊꯕꯛ ꯇꯧ, ꯏꯟꯃꯦꯠꯁꯤꯡ꯫ ꯆꯤꯐ ꯃꯤꯅꯤꯁꯇꯔꯁꯨ MPꯁꯨ ꯃꯤꯌꯥꯝꯒꯤ ꯃꯤꯍꯨꯠ ꯉꯥꯛꯇꯅꯤ, ꯃꯤꯌꯥꯝꯒꯤ ꯏꯍꯨꯜ ꯈꯪꯅ ꯊꯕꯛ ꯇꯧ꯫ ꯉꯛ ꯌꯣꯜꯂꯒ ꯏꯔꯥꯡ ꯑꯁꯤꯒꯤ ꯋꯥꯔꯣꯏꯁꯤꯟ ꯄꯨꯔꯛꯄ ꯄꯥꯝꯗꯦ꯫ ꯋꯥꯕ ꯌꯥꯕ ꯋꯥꯔꯕꯁꯨ ꯇꯨꯡꯒꯤ ꯃꯤꯔꯣꯜꯒꯤ ꯈꯜꯂꯒ ꯈꯥꯡꯂꯤ ꯍꯥꯏꯅ ꯂꯩꯃꯔꯥꯝ ꯒꯣꯚꯔꯟꯃꯦꯟꯠ ꯍꯥꯏ ꯁ꯭ꯀꯨꯜꯗ ꯍꯥꯡꯕ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯂꯩꯃꯔꯥꯝ ꯃꯅꯤꯡ ꯋꯥꯔꯣꯏꯁꯤꯡꯒꯤ ꯃꯤꯌꯥꯝꯅ ꯊꯝꯂꯛꯂꯤ꯫ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯔꯤꯂꯤꯐ ꯀꯦꯝꯞ ꯑꯁꯤꯒꯤ ꯏꯟꯃꯦꯠꯁ ꯂꯥꯏꯆꯣꯡꯕꯝ ꯊꯥꯁꯅꯥꯅ ꯍꯥꯏ, ꯄꯣꯂꯤꯇꯤꯀꯦꯜ ꯄꯥꯔꯇꯤ, CSO ꯑꯃꯗꯤ ꯃꯤꯌꯥꯝꯒꯤ ꯃꯔꯛꯇ ꯍꯨꯟꯅꯕꯅ ꯔꯤꯂꯤꯐ ꯀꯦꯝꯞꯇ ꯂꯩꯔꯤꯕ ꯃꯤꯌꯥꯝꯒꯤ ꯊꯃꯣꯏ ꯁꯣꯟꯊꯍꯜꯂꯤ꯫ ꯌꯦꯠꯅꯕꯒꯤ ꯃꯍꯨꯠ ꯃꯥꯟꯅꯕ ꯈꯣꯡꯐꯝꯗ ꯂꯦꯞꯃꯤꯟꯅꯔꯕ ꯃꯇꯝꯗꯗ ꯂꯥꯟ ꯑꯁꯤ ꯃꯥꯏ ꯄꯥꯛꯀꯅꯤ ꯍꯥꯏꯈꯤ꯫ ꯃꯥꯅ ꯃꯈꯥ ꯇꯥꯔꯗꯨꯅ ꯍꯥꯏ, ꯃꯤꯇꯩꯁꯤꯡꯅ ꯂꯥꯟ ꯑꯁꯤ ꯍꯧꯈꯤꯕ ꯅꯠꯇꯕꯅ ꯑꯆꯨꯝꯕ ꯂꯝꯕꯤꯗ ꯏꯔꯥꯡ ꯑꯁꯤꯒꯤ ꯋꯥꯔꯣꯏꯁꯤꯟ ꯄꯨꯔꯛꯄ ꯄꯥꯝꯃꯤ꯫ ꯆꯤꯐ ꯃꯤꯅꯤꯁꯇꯔ ꯑꯃꯗꯤ MPꯁꯤꯡ ꯃꯤꯌꯥꯝꯒꯤ ꯂꯨꯆꯤꯡꯕꯅꯤ ꯍꯥꯏꯅ ꯂꯧꯏ꯫ ꯃꯔꯝ ꯑꯗꯨꯅ ꯃꯤꯌꯥꯝꯒꯤ ꯏꯍꯨꯜ ꯈꯪꯅ ꯊꯕꯛ ꯇꯧ꯫ ꯁꯦꯟꯇꯔꯒꯤ ꯑꯣꯄꯣꯖꯤꯁꯟ ꯂꯨꯆꯤꯡꯕ ꯔꯥꯍꯨꯜ ꯒꯥꯟꯙꯤꯒꯤ ꯃꯅꯤꯄꯨꯔ ꯈꯣꯡꯆꯠ ꯇꯔꯥꯝ ꯑꯣꯛꯏ꯫ ꯃꯅꯤꯄꯨꯔꯒꯤꯗꯃꯛ ꯄꯥꯔꯂꯥꯃꯦꯟꯠꯇ ꯋꯥꯐꯝ ꯄꯨꯊꯣꯛꯈꯤꯕ ꯔꯥꯍꯨꯜ ꯒꯥꯟꯙꯤꯅ ꯁ꯭ꯇꯦꯠ ꯑꯁꯤꯒꯤ NRC ꯆꯠꯅꯍꯟꯅꯕ, ꯀꯨꯀꯤ ꯂꯥꯜꯍꯧꯕꯁꯤꯡꯒ ꯂꯩꯅꯔꯤꯕ ꯁꯨ ꯂꯧꯊꯣꯛꯅꯕ, ꯀꯨꯀꯤꯁꯤꯡ ST status ꯄꯤꯗꯅꯕ ꯑꯃꯗꯤ ꯈꯨꯜ ꯉꯥꯛꯄꯁꯤꯡ ꯐꯥꯕ ꯄꯨꯟꯕ ꯇꯧꯗꯅꯕ ꯁꯦꯟꯇꯔ ꯂꯩꯉꯥꯛꯇ ꯇꯛꯁꯤꯟꯕꯤꯌꯨ ꯍꯥꯏꯈꯤ꯫ ꯅꯥꯀꯜ ꯑꯃꯔꯣꯝꯗ, ꯏꯟꯃꯦꯠ 300ꯔꯣꯝ ꯂꯩꯕ ꯂꯩꯃꯔꯥꯝꯒꯤ ꯔꯤꯂꯤꯐ ꯀꯦꯝꯞ ꯑꯁꯤꯗ ꯂꯩꯔꯤꯕ ꯃꯤꯌꯥꯝ ꯈꯝ ꯊꯦꯡꯅ ꯑꯋꯥꯕ ꯃꯥꯌꯣꯛꯅꯔꯤ꯫ ꯏꯟꯃꯦꯠꯁꯤꯡꯒꯤ ꯃꯔꯛꯇ ꯑꯅꯥ ꯑꯌꯦꯛ ꯌꯥꯎꯔꯛꯄ, ꯁꯦꯅꯤꯇꯦꯁꯟꯒꯤ ꯐꯤꯕꯝ ꯀꯥ ꯍꯦꯟꯅ ꯁꯣꯛꯄ ꯑꯃꯗꯤ ꯄꯤꯛꯂꯤꯕ ꯃꯍꯩꯔꯣꯏꯁꯤꯡꯒꯤ ꯃꯍꯩ ꯃꯁꯤꯡ ꯇꯝꯕꯗ ꯆꯥꯎꯅ ꯈꯨꯗꯣꯡꯆꯥꯗꯕ ꯃꯥꯌꯣꯛꯅꯔꯤꯕ ꯑꯁꯤ ꯂꯩꯉꯥꯛꯅ ꯃꯤꯠꯌꯦꯡ ꯆꯪꯕꯤꯅꯕꯁꯨ ꯑꯄꯤꯜ ꯇꯧꯔꯛꯂꯤ꯫ ꯑꯇꯣꯞꯄ ꯄꯥꯎ ꯑꯃꯅ, ꯔꯥꯍꯨꯜ ꯒꯥꯟꯙꯤ ꯍꯌꯦꯡ ꯄꯨꯡ ꯈꯔꯒꯤ ꯈꯣꯡꯆꯠꯇ ꯃꯅꯤꯄꯨꯔꯗ ꯂꯥꯛꯀꯗꯧꯔꯤ꯫ ꯔꯥꯍꯨꯜ ꯒꯥꯟꯙꯤ ꯑꯣꯛꯂꯨꯅꯕꯒꯤꯗꯃꯛ MPCCꯒꯤ ꯂꯨꯆꯤꯡꯕꯁꯤꯡ ꯁꯤꯜꯆꯔꯗ ꯊꯨꯡꯈ꯭ꯔꯦ꯫ ꯃꯅꯤꯄꯨꯔꯗ ꯏꯪ ꯇꯞꯄ ꯄꯨꯔꯛꯅꯕꯒꯤ ꯄꯥꯟꯗꯝꯗ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤ ꯄꯨꯡ ꯈꯔꯒꯤ ꯈꯣꯡꯆꯠꯇ ꯍꯌꯦꯡ ꯅꯨꯡꯊꯤꯜ ꯏꯝꯐꯥꯜꯗ ꯊꯨꯡꯂꯔꯒꯅꯤ꯫ ꯆꯥꯔꯇꯔ ꯐ꯭ꯂꯥꯏꯠꯇ ꯂꯥꯛꯀꯗꯧꯔꯤꯕ ꯑꯣꯄꯣꯖꯤꯁꯟꯒꯤ ꯂꯨꯆꯤꯡꯕ ꯑꯁꯤꯅ ꯏꯝꯐꯥꯜ ꯌꯧꯔꯛꯇ꯭ꯔꯤꯉꯩꯗ ꯍꯌꯦꯡ ꯑꯌꯨꯛ ꯄꯨꯡ 9ꯒ ꯃꯤꯅꯤꯠ 15ꯗ ꯁꯤꯜꯆꯔ ꯑꯦꯌꯔꯄꯣꯔꯠꯇ ꯇꯥꯗꯨꯅ ꯑꯁꯥꯝꯒꯤ ꯀꯁꯥꯔ ꯗꯤꯁꯇ꯭ꯔꯤꯛꯀꯤ ꯃꯅꯨꯡ ꯆꯟꯅ ꯂꯩꯕ ꯐꯨꯂꯔꯇꯣꯗ ꯍꯥꯡꯕ ꯊꯂꯥꯏ ꯌꯨꯊ ꯀꯦꯌꯔ ꯁꯦꯟꯇꯔ ꯔꯤꯂꯤꯐ ꯀꯦꯝꯞꯇ ꯆꯪꯒꯅꯤ꯫ ꯇꯨꯡꯗ ꯖꯤꯔꯤꯕꯥꯝꯗ ꯂꯥꯛꯇꯨꯅ ꯃꯐꯝ ꯑꯗꯨꯗ ꯍꯥꯡꯕ ꯔꯤꯂꯤꯐ ꯀꯦꯝꯞꯇꯁꯨ ꯆꯪꯂꯝꯒꯅꯤ ꯍꯥꯏꯔꯤ꯫ ꯖꯤꯔꯤꯕꯥꯝꯗꯒꯤ ꯁꯤꯜꯆꯔ ꯑꯦꯌꯔꯄꯣꯔꯠꯇ ꯑꯃꯨꯛ ꯍꯜꯂꯕ ꯇꯨꯡꯗ ꯏꯝꯐꯥꯜ ꯏꯟꯇꯔꯅꯦꯁꯅꯦꯜ ꯑꯦꯌꯔꯄꯣꯔꯠꯇ ꯅꯨꯡꯊꯤꯜ ꯄꯨꯡ 1ꯒ ꯃꯤꯅꯤꯠ 45ꯗ ꯊꯨꯡꯂꯒꯗꯕꯅꯤ꯫ ꯏꯝꯐꯥꯜ ꯑꯦꯌꯔꯄꯣꯔꯠꯇ ꯍꯦꯛ ꯊꯨꯡꯂꯕꯒ ꯆꯨꯔꯆꯥꯟꯄꯨꯔꯗ ꯆꯠꯀꯅꯤ꯫ ꯆꯨꯔꯆꯥꯟꯄꯨꯔꯗꯒꯤ ꯍꯜꯂꯛꯂꯒ ꯐꯨꯕꯂꯥꯗ ꯍꯥꯡꯕ ꯔꯤꯂꯤꯐ ꯀꯦꯝꯞ ꯑꯃꯗ ꯆꯪꯗꯨꯅ ꯃꯤꯌꯥꯝꯒ ꯎꯅꯒꯅꯤ꯫ ꯐꯨꯕꯂꯥꯗꯒꯤ ꯏꯝꯐꯥꯜꯗ ꯂꯥꯛꯇꯨꯅ ꯔꯥꯖꯚꯕꯟꯗ ꯒꯣꯚꯔꯅꯔꯒ ꯎꯅꯗꯨꯅ ꯃꯅꯤꯄꯨꯔꯒꯤ ꯑꯣꯏꯔꯤꯕ ꯐꯤꯕꯝ ꯑꯁꯤꯒꯤ ꯃꯇꯥꯡꯗ ꯋꯥꯔꯤ ꯁꯥꯟꯅꯒꯅꯤ ꯍꯥꯏꯔꯤ꯫ ꯃꯍꯥꯛꯀꯤ ꯈꯣꯡꯆꯠ ꯑꯁꯤꯗ ꯃꯅꯤꯄꯨꯔꯒꯤ ꯑꯣꯏꯔꯤꯕ ꯐꯤꯕꯝ ꯑꯁꯤꯒꯤ ꯃꯇꯥꯡꯗ ꯃꯍꯥꯛꯅ ꯃꯅꯤꯄꯨꯔꯗ ꯂꯥꯛꯄꯗ ꯑꯣꯏꯈꯤꯕ ꯐꯤꯕꯝꯒ ꯀꯔꯤ ꯑꯍꯣꯡꯕ ꯂꯩꯕꯒꯦ ꯍꯥꯏꯕꯒꯤ ꯒ꯭ꯔꯥꯎꯟ ꯔꯤꯄꯣꯔꯠ ꯑꯃ ꯂꯧꯔꯕ ꯌꯥꯏ ꯍꯥꯏꯅ ꯊꯥꯖꯅꯔꯤ꯫ ꯂꯣꯏꯅꯅ ꯂꯥꯛꯂꯤꯕ ꯖꯨꯂꯥꯏ 23ꯗꯒꯤ ꯆꯠꯊꯕ ꯍꯧꯒꯗꯧꯔꯤꯕ ꯄꯥꯔꯂꯥꯃꯦꯟꯠ ꯁꯦꯁꯟꯗ ꯃꯅꯤꯄꯨꯔ ꯃꯤꯌꯥꯝꯅ ꯀꯔꯤ ꯄꯥꯝꯂꯤ ꯑꯃꯗꯤ ꯃꯤꯌꯥꯝꯅ ꯊꯦꯡꯅꯔꯤꯕ ꯑꯋꯥꯕ ꯑꯃꯗꯤ ꯈꯨꯗꯣꯡꯆꯥꯗꯕꯁꯤꯡ ꯄꯥꯔꯂꯥꯃꯦꯟꯠꯇ ꯄꯨꯈꯠꯇꯨꯅ ꯑꯊꯨꯕꯗ ꯅꯣꯔꯃꯦꯜꯁꯤ ꯄꯨꯔꯛꯅꯕ ꯁꯦꯟꯇꯔꯒꯤ ꯂꯨꯆꯤꯡꯕꯁꯤꯡꯅ ꯇꯛꯁꯤꯜꯂꯕ ꯌꯥꯏ ꯍꯥꯏꯔꯤ꯫ ꯔꯥꯍꯨꯜ ꯒꯥꯟꯙꯤꯅ ꯒꯣꯚꯔꯅꯔꯒ ꯎꯅꯔꯕ ꯇꯨꯡꯗ ꯃꯤꯗꯤꯌꯥ ꯕ꯭ꯔꯤꯐꯤꯡ ꯑꯃ ꯒꯣꯚꯔꯅꯔ ꯃꯃꯥꯡꯗ ꯄꯤꯔꯕ ꯇꯨꯡꯗ ꯅꯨꯃꯤꯗꯥꯡ ꯄꯨꯡ 7 ꯇꯥꯕ ꯑꯗꯨꯋꯥꯏꯗ ꯏꯝꯐꯥꯜ ꯊꯥꯗꯣꯛꯈꯤꯒꯅꯤ ꯍꯥꯏꯔꯤ꯫ ꯑꯃꯔꯣꯝꯗ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤꯅ ꯍꯌꯦꯡ ꯏꯝꯐꯥꯜꯗ ꯊꯨꯡꯗ꯭ꯔꯤꯉꯩ ꯃꯃꯥꯡ ꯑꯣꯏꯅꯅ ꯁꯤꯜꯆꯔꯗ ꯌꯧꯔꯛꯄ ꯃꯇꯝꯗ ꯇꯔꯥꯝꯅ ꯑꯣꯛꯅꯕꯒꯤꯗꯃꯛ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯂꯨꯆꯤꯡꯕꯁꯤꯡ ꯁꯤꯜꯆꯔꯗ ꯊꯨꯡꯈ꯭ꯔꯦ꯫ MPCCꯒꯤ ꯄ꯭ꯔꯁꯤꯗꯦꯟꯠ K Meghachandra, CLP leader Okram ꯏꯕꯣꯕꯤ, CWCꯒꯤ ꯃꯦꯝꯕꯔ ꯒꯥꯏꯈꯥꯉꯝ ꯑꯃꯗꯤ ꯄꯥꯔꯇꯤ ꯑꯁꯤꯒꯤ ꯊꯧꯃꯤ ꯀꯌꯥ ꯁꯤꯜꯆꯔꯗ ꯊꯨꯡꯗꯨꯅ ꯑꯣꯄꯣꯖꯤꯁꯟ ꯂꯤꯗꯔ ꯑꯁꯤ ꯂꯥꯛꯄ ꯉꯥꯏꯅꯈ꯭ꯔꯦ꯫ MPCCꯒꯤ ꯂꯨꯆꯤꯡꯕꯁꯤꯡ ꯑꯁꯤꯕꯨ ꯀꯁꯥꯔ ꯗꯤꯁꯇ꯭ꯔꯤꯛ ꯀꯣꯡꯒ꯭ꯔꯦꯁ ꯀꯃꯤꯇꯤ ꯑꯁꯥꯝꯒꯤ ꯖꯦꯅꯔꯦꯜ ꯁꯦꯀ꯭ꯔꯦꯇꯔꯤ ꯗꯣꯛꯇꯔ ꯃꯣꯏꯃꯣꯝ ꯁꯥꯟꯇꯤꯀꯨꯃꯥꯔꯅ ꯁꯤꯜꯆꯔꯗ ꯇꯔꯥꯝꯅ ꯑꯣꯛꯈꯤ꯫ MPCCꯒꯤ ꯂꯨꯆꯤꯡꯕꯁꯤꯡ ꯑꯁꯤ ꯉꯁꯤ ꯑꯌꯨꯛ ꯏꯝꯐꯥꯜ ꯑꯦꯌꯥꯔꯄꯣꯔꯠꯇꯒꯤ ꯁꯤꯜꯆꯔꯒꯤꯗꯃꯛ ꯏꯝꯐꯥꯜ ꯊꯥꯗꯣꯛꯈꯤꯕꯅꯤ ꯍꯥꯏꯔꯤ꯫ ꯑꯇꯣꯞꯄ ꯄꯥꯎ ꯑꯃꯅ, ꯗꯣꯂꯥꯏꯊꯥꯕꯤ ꯕꯦꯔꯦꯖꯅ ꯀꯥꯟꯅꯕ ꯄꯤꯕꯒꯤ ꯃꯍꯨꯠꯇ ꯈꯨꯠꯁꯦꯝꯒꯤ ꯏꯆꯥꯎ ꯊꯣꯛꯍꯟꯗꯨꯅ ꯂꯧꯃꯤꯁꯤꯡꯗ ꯑꯋꯥꯕ ꯄꯤꯔꯤ꯫ ꯂꯧꯃꯤꯁꯤꯡꯗ ꯏꯁꯤꯡ ꯄꯤꯅꯕꯒꯤ ꯄꯥꯟꯗꯝꯗ ꯁꯥꯈꯤꯕ ꯗꯣꯂꯥꯏꯊꯥꯕꯤ ꯕꯦꯔꯦꯖꯅ ꯀꯥꯟꯅꯕ ꯄꯤꯕꯒꯤ ꯃꯍꯨꯠꯇ ꯈꯨꯠꯁꯦꯝꯒꯤ ꯏꯆꯥꯎ ꯊꯣꯛꯍꯟꯗꯨꯅ ꯂꯧꯃꯤꯁꯤꯡꯗ ꯑꯋꯥꯕ ꯄꯤꯔꯦ ꯍꯥꯏꯅ ꯌꯨꯝꯅꯥꯝ ꯄꯥꯠꯂꯧ ꯚꯤꯂꯦꯖ ꯗꯤꯕꯂꯞꯃꯦꯟꯠ ꯀꯃꯤꯇꯤꯒꯤ ꯖꯦꯅꯔꯦꯜ ꯁꯦꯀ꯭ꯔꯦꯇꯔꯤ ꯅꯥꯟꯗꯩꯕꯝ ꯕꯤꯖꯦꯅ ꯄꯦꯟꯗꯕ ꯐꯣꯡꯗꯣꯔꯛꯂꯤ꯫ ꯗꯣꯂꯥꯏꯊꯥꯕꯤ ꯕꯦꯔꯦꯖꯀꯤ ꯔꯥꯏꯠ ꯀꯦꯅꯦꯜꯒꯤ ꯇꯅꯦꯜ ꯃꯅꯥꯛꯇ ꯄꯥꯎꯃꯤꯁꯤꯡꯒ ꯎꯅꯕꯗ ꯕꯤꯖꯦꯅ ꯍꯥꯏ, ꯗꯣꯂꯥꯏꯊꯥꯕꯤ ꯕꯦꯔꯦꯖꯀꯤ ꯔꯥꯏꯠ ꯀꯦꯅꯦꯜꯒꯤ ꯌꯨꯝꯅꯥꯝ ꯄꯥꯠꯂꯧꯗ ꯍꯥꯡꯂꯤꯕ ꯇꯅꯦꯜ ꯑꯁꯤ ꯀꯦꯅꯦꯜꯗꯒꯤ ꯋꯥꯡꯈꯠꯂꯛꯄ ꯏꯁꯤꯡ ꯊꯦꯟꯕꯒꯤ ꯔꯣꯝꯗꯒꯤ ꯏꯁꯤꯡ ꯍꯜꯂꯒ ꯆꯦꯜꯂꯛꯂꯤ꯫ ꯍꯪꯒꯠꯅ ꯆꯦꯜꯂꯛꯄ ꯏꯁꯤꯡꯅ ꯕꯦꯔꯦꯖꯇꯒꯤ ꯆꯦꯜꯂꯛꯄ ꯏꯁꯤꯡꯒ ꯄꯨꯟꯁꯤꯟꯅꯕꯗꯒꯤ ꯌꯨꯝꯅꯥꯝ ꯄꯥꯠꯂꯧꯔꯣꯝꯗ ꯂꯩꯔꯤꯕ ꯇꯅꯦꯜ ꯌꯧꯒꯗꯕ ꯃꯤꯇꯔ 200ꯔꯣꯝ ꯋꯥꯠꯂꯤꯉꯩꯗ ꯀꯦꯅꯦꯜ ꯀꯥꯏꯕꯗꯒꯤ ꯂꯧ ꯄꯔꯤ 100ꯒꯤ ꯃꯊꯛꯇ ꯏꯁꯤꯡ ꯊꯨꯝꯖꯤꯟꯗꯨꯅ ꯈꯨꯠꯁꯦꯝꯒꯤ ꯏꯆꯥꯎ ꯊꯣꯛꯍꯜꯂꯦ ꯍꯥꯏꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯍꯥꯏ, ꯍꯧꯖꯤꯛ ꯀꯥꯏꯔꯤꯕ ꯃꯐꯝ ꯑꯁꯤ ꯍꯥꯟꯅꯁꯨ ꯀꯥꯏꯈꯤꯕꯗꯒꯤ ꯋꯥꯇꯔ ꯔꯤꯁꯣꯔꯁꯦꯁ ꯗꯤꯄꯥꯔꯠꯃꯦꯟꯠꯇ ꯁꯦꯝꯖꯤꯟꯕꯤꯅꯕ ꯀꯌꯥꯔꯛ ꯍꯥꯏꯖꯗꯨꯅ ꯂꯥꯛꯂꯤ꯫ ꯗꯤꯄꯥꯔꯠꯃꯦꯟꯠꯀꯤ ꯃꯥꯏꯀꯩꯗꯒꯤ ꯅꯣꯡꯖꯨ ꯊꯥ ꯌꯧꯗ꯭ꯔꯤꯉꯩꯗ ꯁꯦꯝꯕꯒꯤ ꯃꯍꯨꯠꯇ ꯅꯣꯡꯖꯨ ꯊꯥ ꯌꯧꯔꯝꯗꯥꯏꯗ ꯁꯦꯝꯈꯤꯕꯅ ꯍꯦꯛ ꯁꯦꯝꯕ ꯂꯣꯏꯔꯕ ꯃꯇꯨꯡ ꯅꯨꯃꯤꯠ ꯈꯔꯅꯤ ꯂꯩꯔꯒ ꯀꯥꯏꯔꯛꯈꯤꯕꯅꯤ꯫ ꯗꯤꯄꯥꯔꯠꯃꯦꯟꯠꯅ ꯊꯧꯁꯥꯗꯕꯅ ꯃꯔꯝ ꯑꯣꯏꯔꯒ ꯊꯣꯛꯂꯤꯕ ꯈꯨꯠꯁꯦꯝꯒꯤ ꯏꯆꯥꯎꯅ ꯃꯥꯡꯍꯜꯂꯤꯕ ꯑꯁꯤꯒꯤ ꯀꯝꯄꯦꯟꯁꯦꯁꯟ ꯄꯤꯕꯤꯌꯨ ꯍꯥꯏꯅ ꯇꯛꯁꯤꯜꯂꯛꯂꯤ꯫ ꯑꯇꯣꯞꯄ ꯄꯥꯎ ꯑꯃꯅ, ꯂꯥꯜ ꯂꯣꯏꯁꯤꯟꯕ ꯉꯝꯗꯕ ꯁꯦꯟꯇꯔ ꯑꯃꯗꯤ ꯁ꯭ꯇꯦꯠ ꯂꯩꯉꯥꯛꯇ ꯃꯅꯤꯄꯨꯔ ꯃꯤꯌꯥꯝꯅ ꯊꯥꯖꯕ ꯊꯝꯗ꯭ꯔꯦ, ꯀꯣꯀꯣꯃꯤ ꯋꯨꯃꯦꯟꯁ ꯋꯤꯡ꯫ ꯄꯥꯔꯂꯥꯃꯦꯟꯠ ꯃꯤꯐꯝꯗ ꯃꯅꯤꯄꯨꯔꯒꯤ ꯏꯔꯥꯡ ꯂꯣꯏꯁꯤꯟꯅꯕꯒꯤ ꯋꯥꯐꯝ ꯄꯨꯊꯣꯔꯛꯇꯕ ꯂꯥꯏꯕꯛ ꯊꯤꯕꯅꯤ꯫ ꯂꯣꯛ ꯁꯚꯥ ꯃꯤꯈꯜ ꯃꯇꯨꯡꯗ ꯃꯅꯤꯄꯨꯔꯗ ꯁꯥꯟꯇꯤ ꯄꯨꯔꯛꯅꯕ ꯍꯣꯠꯅꯒꯅꯤ ꯍꯥꯏꯈꯤꯕ ꯌꯨꯅꯤꯌꯟ ꯍꯣꯝ ꯃꯤꯅꯤꯁꯇꯔꯒꯤ ꯋꯥꯐꯝ ꯑꯔꯦꯝꯕꯅꯤ꯫ ꯁꯦꯟꯇꯔ ꯑꯃꯗꯤ ꯁ꯭ꯇꯦꯠ ꯂꯩꯉꯥꯛꯇ ꯃꯅꯤꯄꯨꯔ ꯃꯤꯌꯥꯝꯅ ꯊꯥꯖꯕ ꯊꯝꯗ꯭ꯔꯦ꯫ ꯖꯤꯔꯤꯕꯥꯝꯒꯤ ꯂꯥꯟꯖꯦꯟꯅꯔꯕ ꯃꯤꯌꯥꯝꯒꯤ ꯐꯤꯕꯝ ꯍꯛꯊꯦꯡꯅꯅ ꯌꯦꯡꯁꯤꯟꯅꯅꯕ ꯃꯤꯍꯨꯠ ꯃꯉꯥ ꯏꯝꯐꯥꯜ ꯊꯥꯗꯣꯛꯂꯒꯅꯤ ꯍꯥꯏꯅ Coordinating Committee on Manipur Integrity, ꯀꯣꯀꯣꯃꯤꯒꯤ women's ꯋꯤꯡꯒꯤ assistant coordinator RK ꯊꯔꯥꯛꯁꯅꯥꯅ ꯐꯣꯡꯗꯣꯔꯛꯈ꯭ꯔꯦ꯫ ꯂꯝꯐꯦꯜꯗ ꯂꯩꯕ ꯀꯣꯀꯣꯃꯤꯒꯤ ꯑꯣꯐꯤꯁꯇ ꯉꯁꯤ ꯄꯥꯎꯃꯤꯁꯤꯡꯒ ꯎꯅꯕ ꯑꯃꯗ RK ꯊꯔꯥꯛꯁꯅꯥꯅ ꯐꯣꯡꯗꯣꯛꯈꯤꯕꯗ, ꯍꯟꯗꯛ ꯄꯥꯡꯊꯣꯛꯈꯤꯕ ꯄꯥꯔꯂꯥꯃꯦꯟꯠ ꯃꯤꯐꯝꯗ ꯃꯅꯤꯄꯨꯔ ꯏꯟꯅꯔ ꯄꯥꯔꯂꯥꯃꯦꯟꯇꯔꯤ ꯀꯟꯁꯇꯤꯇ꯭ꯌꯨꯑꯦꯟꯁꯤꯒꯤ MP doctor Bimol ꯑꯀꯣꯏꯖꯝꯅ ꯏꯆꯪ ꯊꯣꯟꯅ ꯃꯅꯤꯄꯨꯔꯗ ꯊꯣꯛꯂꯤꯕ ꯂꯥꯟ ꯑꯃꯗꯤ ꯏꯟꯗꯤꯌꯥ ꯂꯩꯉꯥꯛꯅ ꯌꯦꯡꯂꯤꯕ ꯃꯤꯠꯌꯦꯡꯒꯤ ꯃꯇꯥꯡꯗ ꯊꯝꯈꯤꯕ ꯋꯥꯐꯝꯁꯤꯡ ꯑꯗꯨꯃꯛ ꯊꯥꯒꯠꯅꯤꯡꯉꯥꯏꯅꯤ꯫ ꯄꯥꯔꯂꯥꯃꯦꯟꯠ ꯃꯤꯐꯝ ꯑꯗꯨꯗ ꯂꯩꯕꯥꯛ ꯑꯁꯤꯒꯤ ꯄ꯭ꯔꯥꯏꯝ ꯃꯤꯅꯤꯁꯇꯔꯅ ꯃꯅꯤꯄꯨꯔꯒꯤ ꯃꯇꯥꯡꯗ ꯄꯟꯗꯕ ꯌꯥꯗꯕꯒꯤ ꯃꯇꯥꯒꯨꯝ ꯐꯣꯡꯗꯣꯛꯈꯤꯕ ꯋꯥꯐꯝꯗ ꯃꯅꯤꯄꯨꯔꯗ ꯁꯥꯟꯇꯤ ꯍꯟꯖꯤꯜꯂꯦ, ꯁ꯭ꯀꯨꯜ ꯀꯣꯂꯦꯖ ꯍꯥꯡꯂꯦ ꯍꯥꯏꯅ ꯊꯝꯈꯤꯕ ꯑꯗꯨꯃꯛ ꯑꯔꯥꯟꯕꯅꯤ꯫ ꯃꯅꯤꯄꯨꯔꯗ ꯅꯣꯔꯃꯦꯜꯁꯤ ꯂꯥꯛꯂꯦ ꯍꯥꯏꯔꯕꯗꯤ ꯃꯤꯑꯣꯏ 60,000 ꯔꯣꯝꯅ ꯃꯌꯨꯝ ꯃꯀꯩ ꯊꯥꯗꯣꯛꯇꯨꯅ ꯔꯤꯂꯤꯐ ꯀꯦꯝꯞꯇ ꯂꯥꯟꯖꯦꯟꯅꯗꯨꯅ ꯆꯪꯖꯐꯝ ꯂꯧꯔꯤꯕꯁꯤ ꯀꯔꯤꯒꯤꯅꯣ? ꯃꯁꯤꯒꯤ ꯃꯊꯛꯇ ꯅꯥꯔꯀꯣ ꯇꯦꯔꯣꯔꯤꯁꯠꯁꯤꯡꯅ ꯂꯥꯟꯗꯥꯔꯛꯄꯗꯒꯤ ꯖꯤꯔꯤꯕꯥꯝꯗꯁꯨ ꯃꯤꯑꯣꯏ ꯀꯌꯥ ꯂꯥꯟꯖꯦꯟꯅꯔꯤ꯫ ꯖꯤꯔꯤꯕꯥꯝꯒꯤ ꯃꯐꯝ ꯀꯌꯥꯗ ꯌꯨꯝ ꯀꯩ ꯀꯌꯥ ꯃꯩ ꯊꯥꯗꯨꯅ ꯀꯨꯀꯤ ꯇꯦꯔꯣꯔꯤꯁꯠꯁꯤꯡꯅ ꯂꯥꯟꯗꯥꯔꯛꯂꯤ꯫ ꯃꯌꯨꯝ ꯃꯀꯩ ꯂꯩꯐꯝ ꯂꯩꯇꯗꯨꯅ ꯃꯤꯆꯝ ꯀꯌꯥ ꯖꯤꯔꯤꯕꯥꯝꯒꯤ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯑꯁꯤꯒꯤ ꯐꯤꯕꯝ ꯍꯛꯊꯦꯡꯅꯅ ꯌꯦꯡꯁꯤꯟꯅꯅꯕ ꯀꯣꯀꯣꯃꯤꯒꯤ ꯃꯤꯍꯨꯠ ꯃꯉꯥ ꯅꯨꯃꯤꯠ ꯅꯤꯅꯤ ꯍꯨꯝꯅꯤꯒꯤ ꯃꯅꯨꯡꯗ ꯏꯝꯐꯥꯜ ꯊꯥꯗꯣꯛꯂꯒꯅꯤ꯫ ꯃꯅꯤꯄꯨꯔꯒꯤ ꯂꯥꯟ ꯑꯁꯤ ꯏꯟꯗꯤꯌꯥ ꯑꯃꯗꯤ ꯃꯅꯤꯄꯨꯔ ꯂꯩꯉꯥꯛꯅ ꯀꯔꯝꯕ ꯃꯇꯝꯗ ꯂꯣꯏꯁꯤꯟꯒꯅꯤ ꯍꯥꯏꯕ ꯃꯇꯝ ꯇꯝꯕ ꯉꯝꯗꯅ ꯂꯩꯔꯤ꯫ ꯆꯤꯟ ꯀꯨꯀꯤ ꯅꯥꯔꯀꯣ ꯇꯦꯔꯣꯔꯤꯁꯠꯁꯤꯡ ꯆꯞ ꯆꯥꯅ ꯊꯦꯡꯅꯅꯕ ꯑꯩꯈꯣꯏ ꯄꯨꯟꯅ ꯂꯦꯞꯃꯤꯟꯅꯕ ꯃꯊꯧ ꯇꯥꯏ꯫ ꯃꯔꯝ ꯑꯁꯤꯅ ꯖꯤꯔꯤꯕꯥꯝꯒꯤ ꯌꯦꯜꯍꯧ ꯐꯨꯔꯨꯞꯁꯤꯡ ꯎꯅꯅꯕꯒꯤꯗꯃꯛ ꯀꯣꯀꯣꯃꯤ ꯋꯨꯃꯦꯟꯁ ꯋꯤꯡꯒꯤ ꯃꯤꯍꯨꯠ ꯃꯉꯥꯅ ꯏꯝꯐꯥꯜ ꯊꯥꯗꯣꯛꯅꯕ ꯐꯤꯔꯦꯞ ꯂꯧꯕꯅꯤ꯫ ꯖꯤꯔꯤꯕꯥꯝꯒꯤ ꯃꯤꯌꯥꯝ ꯊꯧꯅꯥ ꯄꯥꯡꯒꯜ ꯍꯥꯞꯇꯨꯅ ꯀꯨꯀꯤ ꯅꯥꯔꯀꯣ ꯇꯦꯔꯣꯔꯤꯁꯠꯁꯤꯡ ꯑꯃꯠꯇ ꯊꯦꯡꯅꯃꯤꯟꯅꯅꯕ ꯍꯣꯠꯅꯒꯅꯤ꯫ ꯀꯣꯀꯣꯃꯤ ꯋꯨꯃꯦꯟꯁ ꯋꯤꯡꯒꯤ ꯏꯃꯥꯁꯤꯡꯅ ꯆꯠꯀꯗꯧꯔꯤꯕ ꯈꯣꯡꯆꯠ ꯑꯁꯤ ꯃꯥꯏ ꯄꯥꯛꯅꯕ ꯃꯅꯤꯄꯨꯔꯗ ꯂꯩꯔꯤꯕ ꯇꯣꯉꯥꯟ ꯇꯣꯉꯥꯟꯕ ꯂꯨꯞꯁꯤꯡ ꯑꯃꯗꯤ ꯃꯤꯌꯥꯝꯅ ꯁꯦꯜꯒꯤ ꯃꯇꯦꯡ ꯄꯥꯡꯕꯤꯅꯤꯡꯕ ꯂꯩꯔꯕꯁꯨ ꯖꯤꯄꯦ ꯅꯝꯕꯔ 9862411800ꯗ ꯃꯇꯦꯡ ꯄꯥꯡꯕꯤꯌꯨ ꯍꯥꯏꯈꯤ꯫ ꯇꯦꯟꯇꯛꯅ ꯑꯇꯣꯞꯄ ꯄꯥꯎ ꯑꯃꯅ ꯑꯃꯨꯛ ꯖꯤꯔꯤꯕꯥꯝꯗ ꯗ꯭ꯔꯣꯟ ꯑꯃꯗꯤ ꯕꯦꯂꯨꯟꯁꯤꯡ ꯁꯤꯖꯤꯟꯅꯕꯗ ꯑꯊꯤꯡꯕ ꯊꯝꯈ꯭ꯔꯦ꯫ ꯑꯣꯄꯣꯖꯤꯁꯟꯒꯤ ꯂꯨꯆꯤꯡꯕ ꯔꯥꯍꯨꯜ ꯒꯥꯟꯙꯤꯅ ꯖꯨꯂꯥꯏ 8ꯗ ꯖꯤꯔꯤꯕꯥꯝꯗ ꯂꯥꯛꯅꯕꯒꯤꯗꯃꯛꯇ ꯃꯇꯝ ꯂꯦꯞꯈꯤꯕ ꯑꯁꯤꯒꯤ ꯌꯦꯡꯗꯨꯅ ꯗꯤꯁꯇ꯭ꯔꯤꯛ ꯑꯁꯤꯒꯤ ꯃꯐꯝ ꯄꯨꯝꯕ ꯅꯣ ꯐ꯭ꯂꯥꯏꯠ ꯖꯣꯟ ꯑꯣꯏꯅ ꯂꯥꯎꯊꯣꯛꯈꯤꯕꯒ ꯂꯣꯏꯅꯅ ꯗ꯭ꯔꯣꯟ ꯅꯠꯇ꯭ꯔꯒꯅ ꯕꯦꯂꯨꯟꯁꯤꯡ ꯁꯤꯖꯤꯟꯅꯕꯗ ꯑꯊꯤꯡꯕ ꯊꯝꯂꯦ ꯍꯥꯏꯅ ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠ ꯖꯤꯔꯤꯕꯥꯝ Th ꯃꯅꯣꯔꯟꯖꯟꯅ ꯊꯣꯛꯄ ꯑꯣꯔꯗꯔ ꯑꯃꯅ ꯈꯪꯍꯜꯂꯛꯂꯤ꯫ ꯑꯣꯔꯗꯔ ꯑꯗꯨꯗ ꯄꯜꯂꯤꯕꯗꯤ ꯑꯣꯄꯣꯖꯤꯁꯟꯒꯤ ꯂꯨꯆꯤꯡꯕ ꯔꯥꯍꯨꯜ ꯒꯥꯟꯙꯤꯒꯤ ꯈꯣꯡꯆꯠ ꯑꯁꯤꯒ ꯃꯔꯤ ꯂꯩꯅꯅ ꯖꯤꯔꯤꯕꯥꯝ ꯗꯤꯁꯇ꯭ꯔꯤꯛꯇ ꯊꯣꯛꯍꯟꯅꯤꯡꯗꯕ ꯊꯧꯗꯣꯛꯁꯤꯡ ꯊꯣꯛꯇꯅꯕ ꯑꯀꯟꯕ ꯆꯦꯛꯁꯤꯟ ꯊꯧꯔꯥꯡꯁꯤꯡ ꯂꯧꯈꯠꯅꯕꯒꯤꯗꯃꯛ ꯃꯈꯜ ꯑꯃꯠꯇꯒꯤ ꯑꯦꯔꯤꯌꯦꯜꯁ ꯐꯣꯇꯣꯒ꯭ꯔꯥꯐꯤ ꯅꯠꯇ꯭ꯔꯒꯅ ꯚꯤꯗꯤꯑꯣꯒ꯭ꯔꯥꯐꯤꯒꯤꯗꯃꯛ ꯗ꯭ꯔꯣꯟ ꯑꯃꯗꯤ ꯕꯦꯂꯨꯟꯁꯤꯡ ꯁꯤꯖꯤꯟꯅꯕ ꯌꯥꯔꯣꯏ꯫ ꯃꯔꯝ ꯑꯁꯤꯅ ꯑꯊꯤꯡꯕ ꯑꯁꯤꯒꯤ ꯃꯥꯌꯣꯛꯇ ꯀꯅꯥꯒꯨꯝꯕꯅ ꯗ꯭ꯔꯣꯟ ꯅꯠꯇ꯭ꯔꯒꯅ ꯕꯦꯂꯨꯟꯁꯤꯡ ꯁꯤꯖꯤꯟꯅꯔꯛꯂꯕꯗꯤ ꯑꯥꯏꯟꯒꯤ ꯃꯇꯨꯡ ꯏꯟꯅ BNS 2023 ꯁꯦꯛꯁꯟ 223ꯒꯤ ꯑꯃꯗꯤ ꯑꯇꯩ ꯃꯔꯤ ꯂꯩꯅꯕ ꯂꯣꯒꯤ ꯄ꯭ꯔꯣꯕꯤꯖꯟꯁꯤꯡꯒꯤ ꯃꯈꯥꯗ ꯆꯩꯔꯥꯛ ꯐꯪꯅꯤꯡꯉꯥꯏ ꯑꯣꯏ ꯍꯥꯏꯔꯦ ꯍꯥꯏꯅꯁꯨ ꯄꯥꯎꯁꯤꯗ ꯄꯜꯂꯛꯂꯤ꯫ ꯑꯗꯨ ꯍꯧꯖꯤꯛꯀꯤ ꯑꯣꯏꯅꯗꯤ ꯃꯌꯥꯝ ꯄꯥꯎꯁꯤꯗ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫